अहानबमक्तदा वारिसपु चैनल के माइकेदगी मियामबु तरामना ओक्चरी चैनल असिबसु नुक्सिबिदुना लाइक कमेंट अमदी शेयर सब्सक्राइब तौबा कौबिरुंगनु वारी असिबु इबिरकपना बसंती कांगजम वारी असिगे ममिंगना आइगी इता लाई फेदेबी अहानब तांक मियाम पुना तामिनरसी मियोइबा एकोइना ख्वाइदगी तौनिंगबा थबकसी फत्ते तौगुनु हाइबा थबकसिना महेली तौबसु तौगदु हाइबा थबक असि तौनिंगबा फावलिबा वखल असिसु अंगकपा अमनी अदुगुमलबा अफबा थबक तौबदा हेना खुमांग चौसिंजबा थंबौ कोबु नुपा अमना लाई सनरंबदगी ngасidi magi leihoriba macha masusing asisu tungdana mangaknaba haibado oiri aduga thambause makoksu khara khara chakpa miyoi amagumna tawi mana tawriba thabak khudingmak achumba afaba ngaktani haina khanjaduna chachaba masada napal ama iroinaduna leiba misak amani nongma athengba ahingi matamni adugumlaba tanza aduda imung amada miyoi ahum leirami leiriba miyoi sing adu ahingi matam oibanina isisina loina tumlami aduga athengba ahingi aduda huina khonjal hauna lak tuna khongbagi khonjal su tare asumna hui khongbagi khonjal adu tabada leirang su tumduna leirambadagi masa adu lengli sari tawduna mikap tholai adudagi di leirang adu manakta tumliba machanupi adu haifet amu yenglammi matam aduda leirangi machanupi tampadu ngasai mana tumlamdaida konduna tungkiba lai fidebido haujiksu kolaga adumuk tumlammi tampha matam leiba khibita mahakna lai fidebibu sungta thadoklamde matam aduda leirang adu machanupi na tumlingai matam asida lai fidebido losin khragi khanduda tamna lauthoklaga lai fidebido makoigina hipliba phamung adugi khuya oirapna tauba mopak makha aduda namsinduna thamjili adugi batungda leirang machanupibu amuk konduna tungkhri asomna mikukhregi matung leiraga isisina tungkhraba matam aduda haujikta leirangna mompak makhada namjin khiba lai fidebi adu chapmanaba lai fidebi ama upu manungda yauribado ai hingba taibang mi amagumda mamit adu korok otuna upu manung adudagi yenglai aduga amukso lai fidebi adu makhut masa singado koilangling bahurakli aduga upugi thongaduchu makhut aduna haifet nomagi yengi adubu solonduna laikibana maram oiraga lai fidebido upu manung adudagi tholakpa ngamdri asamna ehingsimaso haukri nongalak abada leirang mapuroiba amadi machanupi anibu haifet haudok lamlaga masu imungi thabai ingkhang sing losilami asamna gihake matungda machanupi tamphaso mapa sana tombaga loidaina puna haugat minaraktuna mapanda thorai makoina thorakpa matamda mama leirang adu tulusibongdo wai taiduna leirami adubu leirangso mapuroiba amadi machanupi anina mapanda thorakpada ubada mana pairamliba nura amadi nura zapu adu makoi udanaba machi amada sat thaijilaga thamlammi aduga mahasu hawkatuna makuto hamdoklaga machanupibu pamlaga hairai isa thaibi se thakta thokliba gorau anganbu khurumsiko asamna machanupibu lai khurum halaba matungda mapuroiba sana tombada onsinduna hairai moi baba angang se kari no kita pijabiruro aisu waitari base hek loibaga rujarak lagi aduga sakto thongnaba tawragi asamna sanatombasu machanupi adubu puduna ibungda sangkri tamphaso ayu haugalakpagi kari no chaba thappa loiraga mapada onsinduna papa ahi life fidebido kadai laigi sanatombada icha thoibi nagi mamada hangsiko mamana thamjilumbasu yai achimna mapa macha ani ado makoi kada amuk sanglaktuna pikliba machanupibu lai takpige haina tawri madugi tanza aduda tamphado mana upu manungda yauriba poloi setpi lai fidebi ado uraktuna magi lai fidebi ado piu haidam ningai toba hora ami matam aduda sana tombada leirangi phamungi kangkhal adu sat haigalaga hairei ihe asigi bu kapine kakonuko papane mamada hangugi si hairam laga thokri tampaso mapana mama kauruge hairam laga thokiba aduda ningai toge haina tawrambado kaplambadagi chapleplaga
ꯃꯃꯥꯒꯤ ꯐꯃꯨꯡ ꯑꯗꯨ ꯄꯤꯛꯂꯤꯕ ꯃꯈꯨꯠ ꯃꯆꯥ ꯑꯗꯨꯗ ꯁꯦꯝꯕ ꯍꯩꯕꯣꯏ ꯍꯩꯇꯕꯣꯏ ꯇꯧꯔꯒ ꯐꯠ ꯐꯠ ꯀꯟꯊꯣꯛꯂꯝꯃꯤ꯫ ꯃꯇꯝ ꯑꯗꯨꯗ ꯉꯔꯥꯡ ꯂꯩꯔꯥꯡꯅ ꯃꯣꯝꯄꯥꯛ ꯃꯈꯥꯗ ꯊꯝꯈꯤꯕ ꯂꯥꯏ ꯐꯤꯗꯦꯕꯤ ꯑꯗꯨ ꯃꯣꯝꯄꯥꯛ ꯃꯈꯥ ꯑꯗꯨꯗꯒꯤ ꯂꯦꯡꯂꯤ ꯁꯥꯔꯤ ꯇꯧꯔꯛꯏ꯫ ꯇꯝꯐꯥꯗꯤ ꯑꯉꯥꯡ ꯑꯣꯏꯕꯅꯤꯅ ꯊꯣꯏꯅ ꯃꯁꯥꯗ ꯑꯀꯤ ꯑꯈꯪ ꯂꯩꯔꯝꯗꯦ꯫ ꯑꯗꯨꯅ ꯃꯣꯝꯄꯥꯛ ꯑꯗꯨ ꯃꯈꯨꯠ ꯃꯆꯥ ꯑꯗꯨꯅ ꯁꯠ ꯍꯥꯏꯒꯠꯇꯨꯅ ꯌꯦꯡꯂꯝꯃꯤ꯫ ꯃꯇꯝ ꯑꯗꯨꯗ ꯂꯥꯏ ꯐꯤꯗꯦꯕꯤꯗꯨ ꯎꯞꯁꯤꯟꯗꯨꯅ ꯃꯣꯝꯄꯥꯛ ꯃꯈꯥꯗꯨꯗ ꯂꯩꯔꯝꯃꯤ꯫ ꯑꯗꯨ ꯎꯕꯗ ꯇꯝꯐꯥꯁꯨ ꯂꯥꯏ ꯐꯤꯗꯦꯕꯤ ꯑꯗꯨ ꯂꯧꯊꯣꯛꯂꯒ ꯃꯈꯨꯠ ꯑꯅꯤꯗꯨꯅ ꯄꯥꯏꯗꯨꯅ ꯌꯦꯡꯂꯒ ꯍꯥꯏꯔꯛꯑꯝꯃꯤ꯫ "ꯏꯇꯥ ꯂꯥꯏ ꯐꯤꯗꯦꯕꯤ, ꯅꯪꯗꯤ ꯃꯣꯝꯄꯥꯛ ꯃꯈꯥꯁꯤꯗ ꯀꯩꯗꯧꯔꯤꯕ? ꯑꯩꯅ ꯉꯁꯥꯏꯗꯒꯤ ꯅꯪꯁꯦ ꯀꯣꯏꯊꯤ ꯊꯤꯔꯤꯅꯤ, ꯑꯗꯨꯒ..." ꯃꯇꯝ ꯑꯗꯨꯗ ꯂꯥꯏ ꯐꯤꯗꯦꯕꯤ ꯑꯗꯨ ꯇꯝꯐꯥꯗ ꯅꯣꯛꯐꯦꯠ ꯇꯧꯔꯛꯑꯝꯃꯤ꯫ ꯇꯝꯐꯥꯁꯨ ꯂꯥꯏ ꯐꯤꯗꯦꯕꯤ ꯑꯗꯨꯗ ꯅꯣꯛꯐꯦꯠ ꯇꯧꯔꯗꯨꯅ ꯃꯥꯁꯨ ꯍꯔꯥꯎꯅ ꯍꯥꯏꯔꯛꯑꯝꯃꯤ꯫ "ꯅꯪꯅ ꯅꯣꯛꯏꯗꯣ ꯑꯩꯅ ꯅꯪꯁꯦ ꯃꯣꯝꯄꯥꯛ ꯃꯈꯥꯗꯒꯤ ꯂꯧꯊꯣꯛꯄꯤꯕꯒꯤꯔꯣ? ꯏꯕꯥꯅꯤ ꯁꯥꯟꯅꯁꯤꯀꯣ ꯏꯇꯥ ꯂꯥꯏ ꯐꯤꯗꯦꯕꯤ." ꯑꯁꯨꯝꯅ ꯇꯝꯐꯥꯅ ꯂꯥꯏ ꯐꯤꯗꯦꯕꯤ ꯑꯗꯨꯒ ꯋꯥꯔꯤ ꯁꯥꯟꯅꯗꯨꯅ ꯂꯩꯔꯤꯉꯩ ꯃꯤꯀꯨꯞ ꯑꯗꯨꯗ ꯃꯃꯥ ꯏꯕꯦꯝꯃ ꯂꯩꯔꯥꯡꯗꯨ ꯃꯆꯥꯅ ꯅꯤꯡꯉꯥꯏ ꯇꯧꯏ ꯍꯥꯏꯗꯨꯅ ꯃꯄꯥꯅ ꯇꯝꯂꯛꯄꯗꯨꯗ ꯃꯥꯁꯨ ꯈꯣꯡꯂꯩ ꯊꯨꯅ ꯆꯪꯂꯛꯄꯅꯤ꯫ ꯑꯗꯨꯕꯨ ꯃꯆꯥꯅꯨꯄꯤ ꯇꯝꯐꯥꯅ ꯃꯇꯣꯝꯇ ꯆꯣꯏꯔꯣꯜ ꯂꯣꯟꯗꯨꯅ ꯂꯥꯏ ꯐꯤꯗꯦꯕꯤ ꯑꯗꯨꯒ ꯋꯥꯔꯤ ꯁꯥꯟꯅꯔꯝꯕꯗꯨ ꯎꯕꯗ ꯀꯥꯒꯤ ꯊꯣꯡꯖꯤꯜ ꯃꯄꯥꯟ ꯑꯗꯨꯗ ꯂꯦꯞꯂꯒ ꯍꯥꯏꯔꯛꯑꯝꯃꯤ꯫ "ꯏꯆꯥꯊꯣꯏꯕꯤ, ꯀꯩꯅꯣ ꯅꯪꯅ ꯅꯇꯣꯝꯇ ꯋꯥꯔꯤ ꯁꯥꯔꯤꯗꯨꯕꯣ?" ꯇꯝꯐꯥ ꯌꯥꯝ ꯍꯔꯥꯎꯅ ꯃꯃꯥꯗ ꯌꯦꯡꯂꯒ ꯍꯥꯏꯔꯛꯑꯝꯃꯤ꯫ "ꯃꯃꯥ, ꯑꯗꯨꯕꯨꯔꯣ ꯂꯥꯏ ꯐꯤꯗꯦꯕꯤꯁꯦ ꯃꯣꯝꯄꯥꯛ ꯃꯈꯥꯗ ꯂꯩꯔꯝꯃꯤ꯫ ꯑꯗꯨꯒꯅꯦ ꯃꯃꯥ, ꯑꯩꯒꯤ ꯏꯇꯥ ꯂꯥꯏ ꯐꯤꯗꯦꯕꯤꯁꯦ ꯋꯥꯔꯕ꯭ꯔꯥ ꯈꯪꯗꯦ ꯃꯣꯝꯄꯥꯛꯅ ꯅꯟꯁꯤꯟꯕꯁꯤꯗ ꯀꯣꯏꯂꯦꯡ ꯂꯦꯡꯉꯛꯏꯕ꯫ ꯑꯗꯨꯗ ꯑꯩꯅ ꯎꯔꯗꯨꯅꯅꯦ ꯂꯧꯊꯣꯛꯄꯤꯔꯤ ꯍꯧꯖꯤꯛꯄꯨꯗꯤ." ꯑꯗꯨ ꯍꯥꯏꯔꯒ ꯇꯝꯐꯥꯗꯣ ꯑꯃꯨꯛ ꯋꯥ ꯃꯈꯥ ꯇꯥꯔꯛꯑꯝꯃꯤ꯫ "ꯃꯃꯥ, ꯑꯩꯒꯤ ꯏꯇꯥ ꯂꯥꯏ ꯐꯤꯗꯦꯕꯤꯁꯦ ꯑꯩꯅ ꯃꯥꯄꯨ ꯃꯣꯝꯄꯥꯛ ꯃꯈꯥꯗꯒꯤ ꯂꯧꯊꯣꯛꯄꯤꯕꯁꯤꯗꯅꯦ ꯍꯔꯥꯎꯗꯨꯅ ꯑꯩꯉꯣꯟꯗ ꯌꯦꯡꯂꯒ ꯅꯣꯡꯂꯛꯏꯕ." ꯃꯆꯥꯅꯨꯄꯤꯒꯤ ꯋꯥꯗꯣ ꯇꯥꯔꯒ ꯂꯩꯔꯥꯡꯁꯨ ꯁꯠ ꯆꯪꯁꯤꯜꯂꯛꯇꯨꯅ ꯍꯥꯏꯔꯛꯏ꯫ "ꯑꯗꯣ ꯏꯆꯥꯊꯣꯏꯕꯤ, ꯅꯪꯒꯤ ꯅꯇꯥ ꯂꯥꯏ ꯐꯤꯗꯦꯕꯤꯁꯦ ꯃꯃꯥ ꯊꯝꯖꯤꯟꯕꯤꯔꯒꯦ꯫ ꯄꯄꯥꯒ ꯂꯩꯔꯤ ꯉꯥꯏꯍꯥꯛꯇꯪ ꯄꯥꯊꯣꯛꯎ꯫ ꯏꯆꯥꯗꯤ ꯃꯔꯝ ꯃꯣꯛꯄꯅꯤ꯫ ꯑꯗꯨꯒꯅꯦ ꯂꯥꯏꯔꯤꯛ ꯄꯥꯕ ꯍꯦꯛ ꯂꯣꯏꯕꯒ ꯁꯤꯗꯒꯤ ꯍꯦꯟꯅ ꯆꯥꯎꯕ ꯂꯥꯏ ꯐꯤꯗꯦꯕꯤ ꯑꯃꯃꯨꯛ ꯂꯩꯕꯤꯗꯣꯏꯅꯤ." ꯇꯝꯐꯥꯅ "ꯑꯁ ꯃꯃꯥ, ꯑꯩꯁꯨ ꯂꯥꯏꯔꯤꯛ ꯄꯥꯒꯦꯕ꯫ ꯑꯗꯨꯒꯅꯦ ꯑꯩꯒꯤ ꯏꯇꯥ ꯂꯥꯏ ꯐꯤꯗꯦꯕꯤꯁꯦ ꯑꯩꯒꯤ ꯅꯥꯛꯇ ꯃꯥꯁꯨ ꯁꯨꯝ ꯂꯩꯖꯁꯅꯨ꯫ ꯑꯗꯨꯒ ꯑꯩꯗꯤꯅꯦ ꯑꯩꯒꯤ ꯏꯇꯥ ꯂꯥꯏ ꯐꯤꯗꯦꯕꯤꯁꯦ ꯁꯤꯗꯒꯤ ꯍꯦꯟꯅ ꯑꯇꯣꯞꯄ ꯂꯥꯏ ꯐꯤꯗꯦꯕꯤ ꯑꯃꯠꯇ ꯄꯥꯝꯗꯦꯕꯣ." ꯇꯝꯐꯥꯒꯤ ꯋꯥꯗꯣ ꯇꯥꯔꯒ ꯃꯥꯒꯤ ꯃꯇꯝꯄꯥꯛꯇ ꯂꯩꯔꯤꯕ ꯂꯥꯏ ꯐꯤꯗꯦꯕꯤ ꯑꯗꯨ ꯇꯝꯐꯥꯗ ꯌꯦꯡꯂꯒ ꯑꯃꯨꯛꯁꯨ ꯅꯣꯛꯐꯦꯠ ꯇꯧꯔꯛꯑꯝꯃꯤ꯫ ꯃꯇꯝ ꯑꯗꯨꯗ ꯇꯝꯐꯥꯁꯨ ꯑꯃꯨꯛꯀꯁꯨ ꯍꯥꯏꯔꯛꯏ꯫ "ꯌꯦꯡꯉꯨꯇꯨ ꯃꯃꯥ, ꯑꯩꯒꯤ ꯏꯇꯥ ꯂꯥꯏ ꯐꯤꯗꯦꯕꯤꯁꯦ ꯑꯩꯒ ꯂꯩꯒꯦ ꯍꯥꯏꯕꯁꯤꯗ ꯅꯣꯛꯂꯛꯏꯁꯦ ꯍꯔꯥꯎꯗꯅ." ꯂꯩꯔꯥꯡꯁꯨ ꯂꯥꯏ ꯐꯤꯗꯦꯕꯤꯗ ꯁꯠ ꯂꯥꯎꯅ ꯌꯦꯡꯂꯨꯏ꯫ ꯃꯇꯝ ꯑꯗꯨꯗ ꯃꯆꯥꯅꯨꯄꯤꯅ ꯄꯥꯏꯔꯤꯕ ꯂꯥꯏ ꯐꯤꯗꯦꯕꯤ ꯑꯗꯨꯒꯤ ꯃꯤꯠꯌꯦꯡ ꯑꯗꯨ ꯃꯉꯣꯟꯗ ꯌꯥꯝꯅ ꯁꯥꯎꯅ ꯌꯦꯡꯂꯛꯄꯒꯨꯝꯅ ꯎꯔꯛꯏ꯫ ꯃꯇꯝ ꯑꯗꯨꯗ ꯂꯩꯔꯥꯡꯒꯤ ꯃꯁꯥꯗꯨ ꯇꯨ ꯆꯨꯡꯈꯤꯕ ꯈꯪꯍꯧꯗꯦ꯫ ꯑꯗꯨꯅ ꯍꯣꯏ ꯃꯩ ꯍꯥꯏꯔꯝꯗꯅ ꯀꯥ ꯑꯗꯨꯗꯒꯤ ꯊꯣꯛꯈꯤꯔꯝꯃꯤ꯫ ꯑꯗꯨꯒ ꯇꯝꯐꯥꯁꯨ ꯐꯃꯨꯡ ꯑꯗꯨꯗ ꯐꯝꯂꯒ ꯂꯥꯏ ꯐꯤꯗꯦꯕꯤ ꯑꯗꯨꯒ ꯋꯥꯔꯤ ꯁꯥꯟꯅꯗꯨꯅ ꯂꯩꯍꯧꯏ꯫ ꯑꯗꯨꯒ ꯁꯣꯝꯗꯅ ꯂꯩꯔꯥꯡꯁꯨ ꯃꯄꯨꯔꯣꯏꯕꯒꯤ ꯃꯅꯥꯛ ꯇꯝꯅ ꯂꯥꯛꯏ꯫ ꯑꯗꯨꯒ ꯃꯄꯨꯔꯣꯏꯕꯕꯨ ꯇꯞꯅ ꯀꯧꯔꯒ ꯁꯠ ꯐꯝꯊꯔꯛꯏ꯫ ꯁꯅꯥꯊꯣꯝꯕꯁꯨ ꯄꯤꯛꯇꯛ ꯇꯧꯕ ꯎ ꯄꯥꯝꯕꯤ ꯑꯃ ꯌꯥꯟꯗꯨꯅ ꯃꯁꯥ ꯃꯔꯦꯡꯁꯤꯡ ꯑꯗꯨ ꯌꯥꯟꯊꯠꯇꯨꯅ ꯃꯀꯛ ꯃꯀꯛ ꯀꯛꯂꯝꯃꯤ꯫ ꯑꯗꯨꯒꯤ ꯇꯟꯖꯥ ꯑꯗꯨꯗ ꯃꯥꯒꯤ ꯅꯨꯄꯤꯅ ꯄꯨꯔꯞ ꯄꯨꯔꯞ ꯊꯣꯛꯂꯛꯂꯒ ꯃꯥꯕꯨ ꯀꯧꯗꯨꯅ ꯐꯝꯊꯔꯛꯄ ꯑꯗꯨꯗ ꯃꯥꯁꯨ ꯀꯔꯤ ꯇꯧꯔꯕꯅꯣ ꯍꯥꯏꯅ ꯇꯧꯔꯝꯂꯤꯕ ꯊꯕꯛ ꯑꯗꯨ ꯆꯞ ꯂꯦꯞꯂꯒ ꯍꯪꯂꯛꯏ꯫ "ꯀꯩꯗꯧꯔꯦ? ꯍꯧꯖꯤꯛꯇ ꯍꯔꯥꯎ ꯍꯔꯥꯎ ꯂꯩꯍꯧꯗꯥꯏꯅꯦ? ꯅꯆꯥꯅꯨꯄꯤꯅ ꯀꯗꯥꯏꯗ ꯂꯩꯍꯧꯔꯒꯦ? ꯑꯁꯨꯛ ꯁꯨꯊꯔꯒ ꯑꯃꯨꯛ ꯆꯪꯂꯛꯏꯁꯤꯅ ꯀꯩꯒꯤꯅꯣ? ꯔꯤꯄꯤꯠ." "ꯏꯁꯨꯛ ꯁꯨꯊꯔꯒ ꯊꯣꯛꯂꯛꯏꯁꯤꯅ ꯀꯩꯒꯤ?" ꯂꯩꯔꯥꯡ ꯇꯞꯅ "ꯏꯆꯥꯊꯣꯏ ꯃꯄꯥ, ꯑꯩꯁꯦ ꯃꯪꯂꯥ ꯅꯠꯇ꯭ꯔꯒ ꯇꯥꯏꯕꯪꯂꯥ ꯍꯥꯏꯕ ꯑꯩ ꯀꯔꯤꯅꯣ ꯒ꯭ꯌꯥꯟ ꯇꯥꯗ꯭ꯔꯦ." "ꯍꯣꯏꯅꯦ, ꯑꯗꯣ ꯀꯩꯗꯧꯔꯒꯦ ꯍꯥꯏꯕ? ꯅꯪꯅ ꯍꯥꯏꯅꯤꯡꯂꯤꯗꯣ ꯁꯠ ꯍꯥꯏꯔꯛꯑꯣꯅꯦ ꯅꯪꯕꯣ." ꯂꯩꯔꯥꯡ ꯍꯧꯖꯤꯛ ꯃꯥꯅ ꯆꯪꯉꯛꯈꯤꯕ ꯃꯇꯝꯗ ꯃꯆꯥꯅꯨꯄꯤꯅ ꯇꯧꯔꯝꯂꯤꯕ ꯃꯑꯣꯡ ꯃꯇꯧ ꯑꯃꯗꯤ ꯃꯥꯅ ꯎꯔꯛꯈꯤꯕ ꯂꯥꯏ ꯐꯤꯗꯦꯕꯤ ꯑꯗꯨꯒꯤ ꯁꯛꯇꯝ ꯑꯗꯨ ꯃꯄꯨꯔꯣꯏꯕꯗ ꯇꯝꯗꯨꯅ ꯈꯪꯍꯜꯂꯝꯃꯤ꯫ ꯃꯇꯝ ꯑꯗꯨꯗ ꯁꯅꯥꯇꯣꯝꯕꯗꯤ ꯀꯔꯤꯁꯨ ꯊꯧꯁꯥꯗꯅ ꯅꯣꯛꯂꯒ ꯍꯥꯏꯔꯛꯏ꯫ "ꯍꯦꯔꯥ ꯅꯨꯄꯤ, ꯅꯪꯒꯤꯁꯤꯗꯤ ꯑꯣꯟꯊꯣꯛ ꯑꯣꯟꯊꯣꯛꯄ ꯍꯥꯏꯗꯨꯅꯤ꯫ ꯀꯔꯝꯅ ꯐꯤꯅ ꯁꯥꯕ ꯂꯥꯏ ꯐꯤꯗꯦꯕꯤ ꯑꯗꯨꯗ ꯑꯩꯈꯣꯏ ꯃꯤꯑꯣꯏꯕꯒꯤ ꯃꯑꯣꯡ ꯃꯇꯧꯁꯦ ꯈꯪꯂꯝꯗꯣꯏꯅꯣꯕ? ꯅꯪꯒꯤꯗꯣ ꯚꯥꯞꯅ ꯑꯣꯏꯔꯝꯒꯅꯤꯀꯣ." ꯂꯩꯔꯥꯡꯗꯤ ꯃꯄꯨꯔꯣꯏꯕꯅ ꯅꯣꯛꯂꯛꯄ ꯑꯗꯨꯗ ꯃꯥꯁꯨ ꯋꯥꯗꯨ ꯃꯈꯥ ꯇꯥꯔꯝꯗ꯭ꯔꯤ꯫ ꯃꯔꯝꯗꯤ ꯃꯍꯥꯛꯅ ꯍꯥꯏꯔꯤꯕ ꯋꯥꯐꯝꯁꯤꯡ ꯑꯁꯤ ꯃꯄꯨꯔꯣꯏꯕ ꯈꯛꯇ ꯅꯠꯇꯅ ꯑꯇꯣꯞꯄ ꯃꯤꯗ ꯍꯥꯏꯔꯨꯔꯕꯁꯨ ꯀꯅꯥ ꯑꯃꯠꯇꯅ ꯊꯥꯖꯕꯤꯔꯔꯣꯏꯗꯕ ꯃꯔꯝ ꯑꯣꯏꯔꯒ
leirang tumina satkibani. Aduga ka manungduda Tampado Lai Fidevi aduga marol thokpa mi amagumda fajana wari sanabagi maungda leirami. Matam aduda leirangdo machanupigi matawado lona yingduna leirami. Aduga machanupi Tampana Lai Fidevi aduga hairaba singado lona tarami. Tampana aslamna hairi. Aigi ta nungsibi Lai Fidevi nangse onthona nungsikreda. Ado ibani haindagi school chapa horasiko. Matam aduda Lai Fidevi aduso hoi haibagumna nofeda fetawduna yenglai. Matam aduda Tampado makatarai. Ado ita Lai Fidevi ay lai pabalori aduna ibani amog sanarasiko. Leirangdo machanupi Tampana tawribado urega magi masada haifam khangdaba ihol ama phawra ami. Asumna yam pakhana yingduna leiringai mikup asida leirangi tunglondagi tap launa pairai. Matam aduda leirangado khamprek khangladuna kana laura ami. Leirangna laurokpa aduda Sanatombaso sat hairei. Ihe aini ne nangba. Leirang sordo sangna hondoklaga. As aidi khangluredana. Mama mapa anigi matawdo urega Tampaso sat yenglai. Sanatombaso machanupigi manakta sanglaktoda. Isa thoibi nangbu kaidorino. Tampa adoburo papa aina lai paraga aigi ta Lai Fidevi asidane sangalamani. Phare phare ado papa ka ngai haktang amu pasiko. Asamna numitumagi nungdangi patam adudaso mama macha makoi ahumdo chak thongduna saba loiraba matungda tumkhirami. Aduga Tamphadi magi Lai Fidevi ado amuk kolaga tumlammi. Matam aduda leirang ado machanupi tumkhiba ngaiduna leiraga Masagi makuta kun sinduna tumliba Lai Fidevi ado tamna lautoke haina tawruba matamda. Lai Fidevi ado leirangda hefe nuksulakpagi matagumna leirangi mabita urai. Tawriba mataw ado asengbar aranbar haibasu khangdri leirang ado menman ama itatadri. Aduga leirangso mamito haifet oisinduna leiroba matung amukso tamna pangthoraktuna Lai Fidevi ado da yenglai. Adubu hantabukti Lai Fidevi ado kariso tawrakhidri. Matam aduda leirang Lai Fidevi ado loktholaga tamna haugaduna thong ado hangdoi. Aduga makhoigi yana kharomda chetuna maningi leiba khongwal aduda Lai Fidevi ado laktana langthokhirami. Adu loirega leirang do hatu hatu imonglobda amuk changlakpani. Matam aduda leirangna makhoigi imungi thongjinado kansilakpa matamda matam kayagi mamangdagi leiraklaba makhoigi upu manungda solonduna thamliba maru kokli kokli tawrabi Lai Fidevi ado thongsin mapan aduda longna taduna leirami. Matam aduda leirang ahingi matamga oibaga kaiga tawraga masado ipapakhana laura ami. Matam aduda Sanatombaso haife safiti taraduna makeup tholaktuna magi nupibu yenglai. Aduba leirangti yamna pakhada makhoigi kada khongli thuna sinsilai. Sanatombaso kari tawrabano khanamaso shat kumtharaktuna pakhatba amadi kiba punsinduna Sorga chaning samang samnadabi leiriba magi nupi adugi marakta famlaga tapna hanglai. Nangbu kaidoragi ahingsida tawrisibo. Matam aduda leirang ado yamna pakhada mapuroibada yenglaga makutuna makhoigi yumjairom thangbaka aduda thinduna karigumba khara leiri haibagi maungda takli. Matam aduda Sanatombaso sat hairei. Ngaikoko nangsida sum leirab ayengugi. Ase hairamlaga Sanatomba makhoigi yumjai karomda chatkirami. Matam adudi yumjai kagi thongado ihang hangduna leirami. Madu ubada Sanatombaso thongado lonsinge haira tawrami. Matam aduda masu uri maru kokli kokli tawraba Lai Fidevi aduna thongji mapal aduda taduna leiribado. Aduba Sanatomba di madu khanglabasu urabasu masada akitu jungba karisu leiramdi. Lai Fidevi ado tabda khungkatlaga thongado lonsilamlaga makhoi kada mukjangai. Asumna numito leirangdi tumthaba yadana adumak leirami. Aduga ngasi makhoigi imungsida leiramliba Lai Fidevi asi hanadagi hongna leirangna bayum palakpa matamdagi leiramlaba Lai Fidevi ni. Aduga mahakna Lai Fidevi asigi maramda nongmatasu mapuroibada hangludi. Madugi maramduso thoina kupna thijaludi. Lai Fidevi asidi angangi sanapodi aduna haujikti Tamphaso nupi masa oibana maram oiraga Lai Fidevi do sanajaba khaktani. Aduga Sanatombagi imung asi hana mamangda Laiten samnabagi thabakta
ꯂꯩꯀꯥꯏꯅ ꯑꯗꯨꯝ ꯉꯪꯅꯗꯨꯅ ꯂꯥꯛꯈꯤꯕꯅꯤ꯫ ꯃꯇꯝ ꯑꯃꯗ ꯁꯅꯥꯇꯣꯝꯕꯒꯤ ꯃꯄꯥ ꯊꯝꯕꯧꯗꯨ ꯂꯥꯏ ꯁꯥꯟꯅꯕꯒꯤ ꯊꯕꯛ ꯑꯁꯤ ꯃꯥꯁꯨ ꯌꯥꯝꯅ ꯇꯧꯔꯝꯃꯤ꯫ ꯃꯥꯒꯤ ꯅꯨꯄꯤꯅ ꯑꯗꯨꯒꯨꯝꯕ ꯊꯕꯛꯇꯨ ꯇꯧꯒꯅꯨ ꯍꯥꯏꯅ ꯀꯌꯥꯔꯛ ꯍꯥꯏꯈꯤꯕꯅꯤ, ꯑꯗꯨꯕꯨ ꯁꯅꯥꯇꯣꯝꯕꯒꯤ ꯑꯄꯣꯛꯄ ꯊꯝꯕꯧꯅ ꯌꯥꯕ ꯀꯧꯕ ꯂꯩꯈꯤꯗꯦ꯫ ꯊꯝꯕꯧꯁꯨ ꯇꯁꯦꯡꯅ ꯂꯥꯏ ꯁꯥꯟꯅꯒꯦ ꯍꯥꯏꯗꯨꯅ ꯁꯥꯟꯅꯈꯤꯕ ꯃꯤꯑꯣꯏ ꯑꯃꯗꯤ ꯅꯠꯇꯦ꯫ ꯁꯅꯥꯇꯣꯝꯕꯒꯤ ꯃꯄꯥ ꯊꯝꯕꯧꯕꯨ ꯑꯄꯣꯛꯄ ꯃꯄꯨ ꯇꯣꯝꯆꯧꯁꯤ ꯊꯥꯏꯅꯗꯒꯤ ꯍꯧꯅ ꯂꯥꯏ ꯁꯥꯟꯅꯕ ꯑꯐꯥꯎꯕ ꯃꯤꯑꯣꯏ ꯑꯃꯅꯤ꯫ ꯑꯗꯨꯅ ꯁꯅꯥꯇꯣꯝꯕꯒꯤ ꯃꯄꯨ ꯊꯝꯕꯧꯁꯨ ꯄꯤꯛꯂꯤꯉꯩ ꯃꯇꯝꯗ ꯃꯄꯨ ꯏꯕꯨꯡꯉꯣ ꯇꯣꯝꯆꯧꯒꯤ ꯃꯅꯥꯛꯇ ꯑꯗꯨꯝ ꯂꯩꯔꯛꯄꯅ ꯃꯔꯝ ꯑꯣꯏꯔꯒ ꯃꯄꯨ ꯇꯣꯝꯆꯧꯅ ꯇꯧꯈꯤꯕ ꯊꯕꯛ ꯈꯨꯗꯤꯡꯃꯛ ꯃꯥꯁꯨ ꯂꯣꯏꯅ ꯈꯪꯂꯝꯃꯤ꯫ ꯑꯗꯨꯗ ꯇꯣꯝꯆꯧꯅ ꯂꯩꯈꯤꯗ꯭ꯔꯕ ꯃꯇꯨꯡꯗ ꯁꯅꯥꯇꯣꯝꯕꯒꯤ ꯃꯄꯥ ꯊꯝꯕꯧꯅ ꯃꯃꯥ ꯃꯄꯥ ꯈꯪꯍꯟꯗꯅ ꯃꯄꯨ ꯇꯣꯝꯆꯧꯅ ꯍꯤꯡꯂꯤꯉꯩꯒꯤ ꯃꯇꯝꯗ ꯇꯧꯈꯤꯕ ꯂꯥꯏ ꯁꯥꯟꯅꯕꯒꯤ ꯊꯕꯛ ꯑꯗꯨ ꯂꯣꯟꯅ ꯂꯣꯟꯅ ꯇꯧꯕ ꯍꯧꯔꯛꯂꯝꯃꯤ꯫ ꯑꯁꯨꯝꯅ ꯊꯝꯕꯧꯅ ꯂꯥꯏ ꯁꯥꯟꯅꯕ ꯑꯗꯨꯗ ꯂꯥꯏꯒꯤ ꯂꯩꯁꯣꯟ ꯁꯣꯟꯗꯨꯅ ꯑꯍꯥꯟꯕ ꯆꯌꯦꯡ ꯑꯣꯏꯅ ꯃꯍꯥꯛꯄꯨ ꯍꯦꯛ ꯄꯣꯛꯄ ꯃꯄꯥꯗ ꯄꯥꯡꯊꯣꯛꯂꯝꯃꯤ꯫ ꯑꯗꯨꯕꯨ ꯊꯝꯕꯧꯗꯤ ꯇꯁꯦꯡꯅ ꯃꯍꯥꯛꯅ ꯇꯧꯔꯤꯕ ꯊꯕꯛ ꯑꯗꯨ ꯃꯥꯏ ꯄꯥꯛꯂꯛꯀꯅꯤ ꯍꯥꯏꯅ ꯈꯪꯂꯝꯗꯦ꯫ ꯑꯗꯨꯅ ꯊꯝꯕꯧꯅ ꯆꯥꯡꯌꯦꯡ ꯑꯗꯨꯃꯛꯁꯨ ꯃꯥꯕꯨ ꯍꯦꯛ ꯄꯣꯛꯄ ꯃꯄꯥꯗ ꯄꯥꯡꯊꯣꯛꯈꯤꯕꯅꯤ꯫ ꯃꯇꯝ ꯑꯗꯨꯗ ꯊꯝꯕꯧꯒꯤ ꯆꯥꯡꯌꯦꯡ ꯑꯗꯨ ꯃꯥꯏ ꯄꯥꯛꯈꯤꯗꯨꯅ ꯊꯝꯕꯧꯒꯤ ꯃꯄꯥꯗꯨ ꯃꯇꯝ ꯈꯔ ꯉꯥꯎꯅ ꯐꯩꯅ ꯅꯥꯔꯝꯂꯒ ꯃꯊꯣꯡ ꯃꯔꯝ ꯈꯪꯗꯨꯅ ꯁꯤꯈꯤ꯫ ꯑꯗꯨꯕꯨ ꯃꯇꯝ ꯑꯗꯨꯗ ꯊꯝꯕꯧ ꯃꯁꯥꯃꯛꯁꯨ ꯃꯍꯥꯛꯀꯤ ꯑꯄꯣꯛꯄ ꯁꯤꯔꯤꯕ ꯑꯗꯨ ꯃꯥꯅ ꯇꯧꯔꯤꯕ ꯆꯥꯡꯌꯦꯡ ꯑꯗꯨ ꯃꯥꯏ ꯄꯥꯛꯇꯨꯅ ꯆꯥꯡꯌꯦꯡ ꯑꯗꯨꯒꯤ ꯃꯇꯤꯛ ꯃꯒꯨꯟ ꯑꯗꯨꯗ ꯃꯄꯥ ꯁꯤꯔꯤꯕꯅꯤ ꯍꯥꯏꯕꯁꯦ ꯈꯪꯂꯝꯗꯦ꯫ ꯑꯁꯨꯝꯅ ꯃꯗꯨꯒꯤ ꯃꯇꯨꯡꯗ ꯊꯝꯕꯧꯁꯨ ꯄꯥꯈꯪ ꯃꯇꯝ ꯑꯣꯏꯔꯛꯇꯨꯅ ꯅꯨꯄꯤ ꯑꯃꯨꯛ ꯊꯤꯔꯝꯃꯤ꯫ ꯑꯗꯨꯕꯨ ꯊꯝꯕꯧꯅ ꯇꯧꯔꯤꯕ ꯊꯕꯛ ꯑꯁꯤ ꯃꯃꯥꯗ ꯈꯪꯍꯟꯗ꯭ꯔꯕꯁꯨ ꯃꯥꯒꯤ ꯅꯨꯄꯤ ꯑꯗꯨꯅꯗꯤ ꯈꯪꯂꯝꯃꯤ꯫ ꯑꯗꯨꯅ ꯊꯝꯕꯧꯒꯤ ꯅꯨꯄꯤ ꯊꯥꯔꯣ ꯃꯥꯒꯤ ꯅꯨꯄꯥꯅ ꯑꯗꯨꯒꯨꯝꯕ ꯊꯕꯛꯇꯨ ꯇꯧꯒꯅꯨ, ꯐꯔꯤꯕ ꯃꯈꯩꯗꯤ ꯐꯩ, ꯑꯗꯨꯅ ꯀꯔꯤꯒꯨꯝꯕ ꯐꯠꯇ ꯅꯨꯡꯗ ꯊꯣꯛꯂꯕꯗꯤ ꯀꯣꯟꯅ ꯅꯤꯡꯉꯝꯃꯔꯣꯏ ꯍꯥꯏꯗꯨꯅ ꯌꯥꯝꯅ ꯆꯩꯔꯛꯈꯤꯕꯅꯤ꯫ ꯑꯗꯨꯕꯨ ꯊꯝꯕꯧꯗꯤ ꯃꯥꯒꯤ ꯅꯨꯄꯤꯅ ꯆꯩꯔꯒꯅ ꯍꯦꯜꯂꯤ, ꯃꯥꯅ ꯂꯥꯏ ꯁꯥꯟꯅꯕꯒꯤ ꯊꯕꯛꯁꯤ ꯍꯦꯟꯅ ꯇꯧꯅꯤꯡꯕ ꯐꯥꯎꯔꯛꯄꯁꯨ꯫ ꯑꯁꯨꯝꯅ ꯃꯇꯝ ꯈꯔꯒꯤ ꯃꯇꯨꯡꯗ ꯊꯝꯕꯧꯁꯨ ꯃꯌꯨꯝ ꯄꯥꯜꯂꯗꯨꯅ ꯃꯆꯥꯅꯨꯄꯥ ꯁꯅꯥꯇꯣꯝꯕꯕꯨ ꯐꯪꯖꯈꯤꯕꯅꯤ꯫ ꯑꯗꯨꯒ ꯁꯅꯥꯇꯣꯝꯕꯒꯤ ꯃꯄꯥ ꯏꯕꯨꯡꯉꯣ ꯊꯝꯕꯧꯅ ꯂꯩꯀꯥꯏ ꯑꯗꯨꯗ ꯂꯩꯔꯤꯕ ꯃꯤꯑꯣꯏ ꯀꯌꯥꯒꯤ ꯏꯃꯨꯡꯗ ꯂꯥꯏꯁꯣꯟ ꯁꯣꯟꯁꯤꯟꯗꯨꯅ ꯂꯥꯏ ꯁꯥꯟꯅꯕ ꯌꯥꯝ ꯇꯣꯏꯅ ꯇꯧꯔꯛꯑꯝꯃꯤ꯫ ꯃꯍꯥꯛꯅ ꯅꯣꯡꯃ ꯑꯍꯤꯡꯒꯤ ꯃꯇꯝꯗ ꯂꯥꯏ ꯁꯥꯟꯅꯗꯨꯅ ꯂꯩꯔꯤꯉꯩꯒꯤ ꯃꯇꯝꯗ ꯊꯝꯕꯧꯒꯤ ꯃꯃꯥ ꯑꯗꯨ ꯃꯄꯥꯟꯗ ꯍꯨꯏ ꯈꯣꯡꯏ ꯍꯥꯏꯗꯨꯅ ꯑꯍꯤꯡ ꯑꯗꯨꯗ ꯍꯧꯒꯠꯇꯨꯅ ꯍꯨꯔꯥꯟꯕ ꯆꯪꯂꯛꯄ꯭ꯔꯥ ꯍꯥꯏꯅ ꯌꯦꯡꯕ ꯊꯣꯛꯂꯛꯂꯨꯕ ꯃꯇꯝꯗ ꯃꯈꯣꯏꯒꯤ ꯁꯨꯃꯥꯡ ꯑꯗꯨꯗ ꯃꯨꯁꯤꯟꯃꯨꯕ ꯑꯋꯥꯡꯕ ꯑꯃ ꯂꯦꯞꯇꯨꯅ ꯂꯩꯔꯝꯃꯤ꯫ ꯃꯇꯝ ꯑꯗꯨꯗ ꯊꯝꯕꯧꯒꯤ ꯃꯃꯥ ꯑꯗꯨ ꯃꯁꯥꯗ ꯑꯁ꯭ꯋꯥꯏ ꯂꯥꯎꯕ ꯑꯃ ꯐꯥꯎꯈꯤꯗꯨꯅ ꯑꯃꯨꯛꯇꯪ ꯈꯪꯂꯥꯎ ꯂꯥꯎꯔꯝꯂꯒ ꯑꯗꯨꯃꯛ ꯋꯥꯟꯊꯈꯤꯔꯝꯃꯤ꯫ ꯃꯇꯝ ꯑꯗꯨꯗ ꯊꯝꯕꯧꯗꯤ ꯂꯥꯏ ꯁꯥꯟꯅꯔꯤꯕ ꯑꯗꯨ ꯂꯣꯏꯗꯕꯅꯤꯅ ꯍꯦꯛꯇ ꯄꯨꯛ ꯍꯧꯒꯠꯄ ꯌꯥꯗꯕꯅ ꯃꯔꯝ ꯑꯣꯏꯔꯒ ꯃꯃꯥꯅ ꯂꯥꯎꯔꯤꯕꯗꯨ ꯇꯥꯔꯕꯁꯨ ꯃꯁꯥꯗꯨ ꯃꯆꯤ ꯂꯦꯡꯉꯝꯗꯦ꯫ ꯑꯗꯨꯒ ꯊꯝꯕꯧꯒꯤ ꯅꯨꯄꯤ ꯊꯥꯔꯣꯁꯨ ꯌꯥꯝꯅ ꯅꯨꯡꯉꯥꯏꯅ ꯇꯨꯝꯊꯈꯤꯕ ꯃꯇꯝ ꯑꯣꯏꯔꯗꯨꯅ ꯃꯅꯦꯝꯄꯣꯛꯅ ꯑꯗꯨꯛ ꯀꯟꯅ ꯂꯥꯎꯔꯤꯕꯗꯨ ꯇꯥꯗ꯭ꯔꯤ꯫ ꯑꯁꯨꯝꯅ ꯃꯤꯀꯞ ꯈꯔꯒꯤ ꯃꯇꯨꯡꯗ ꯊꯝꯕꯧ ꯂꯥꯏ ꯁꯥꯟꯅꯕ ꯂꯣꯏꯔꯗꯨꯅ ꯃꯃꯥꯅ ꯂꯥꯎꯈꯤꯕꯗꯨ ꯀꯩꯗꯧꯔꯕꯅꯣ ꯈꯟꯗꯨꯅ ꯃꯥꯁꯨ ꯊꯣꯔꯛꯇꯨꯅ ꯃꯃꯥꯒꯤ ꯅꯥꯛꯇ ꯆꯪꯂꯛꯄꯅꯤ꯫ ꯑꯗꯨꯕꯨ ꯃꯍꯥꯛꯀꯤ ꯃꯃꯥ ꯑꯗꯨꯗꯤ ꯊꯣꯡꯖꯤꯟ ꯃꯄꯥꯜ ꯑꯗꯨꯗ ꯂꯣꯡꯅ ꯇꯥꯗꯨꯅ ꯒ꯭ꯌꯥꯟ ꯃꯥꯡꯗꯨꯅ ꯂꯩꯔꯝꯃꯤ꯫ ꯃꯇꯝ ꯑꯗꯨꯗ ꯊꯝꯕꯧ ꯃꯥꯒꯤ ꯅꯨꯄꯤꯕꯨ ꯈꯣꯟꯖꯦꯜ ꯍꯧꯅ ꯍꯧꯅ ꯀꯧꯔꯒ ꯃꯃꯥꯕꯨ ꯊꯥꯡꯖꯤꯟꯗꯨꯅ ꯍꯤꯞꯍꯜꯂꯝꯃꯤ꯫ ꯑꯗꯨꯒ ꯊꯥꯔꯣꯁꯨ ꯃꯥꯒꯤ ꯅꯨꯄꯥꯅ ꯀꯧꯈꯤꯕꯗꯨ ꯇꯥꯔꯗꯨꯅ ꯄꯤꯛꯂꯤꯕ ꯃꯆꯥꯅꯨꯄꯥ ꯁꯅꯥꯇꯣꯝꯕꯕꯨ ꯄꯝꯂꯒ ꯃꯥꯒꯤ ꯅꯨꯄꯥꯒꯤ ꯅꯥꯛꯇ ꯆꯪꯂꯛꯏ꯫ ꯑꯗꯨꯕꯨ ꯃꯥꯒꯤ ꯅꯨꯄꯥ ꯊꯝꯕꯧꯗꯤ ꯃꯃꯥꯕꯨ ꯀꯧꯔꯒ ꯀꯞꯇꯨꯅ ꯂꯩꯔꯝꯃꯤ꯫ ꯃꯇꯝ ꯑꯗꯨꯗ ꯊꯥꯔꯣꯗꯤ ꯉꯛꯄꯅ ꯈꯝ ꯊꯦꯡꯂꯤ꯫ ꯍꯧꯖꯤꯛ ꯅꯨꯃꯤꯗꯥꯡ ꯃꯅꯦꯝꯒ ꯃꯈꯣꯏ ꯍꯔꯥꯎ ꯍꯔꯥꯎ ꯂꯩꯃꯤꯟꯅꯔꯝꯂꯒ ꯇꯧꯔꯝꯂꯤꯕ ꯃꯇꯧ ꯑꯁꯤꯕꯨ ꯀꯔꯤꯅꯣ ꯈꯜꯂꯨꯕꯗ ꯑꯁꯨꯝꯅ ꯊꯝꯕꯧꯒꯤ ꯃꯃꯥꯁꯨ ꯑꯃꯨꯛ ꯁꯤꯈꯤꯔꯝꯃꯤ꯫ ꯃꯇꯝ ꯑꯗꯨꯗ ꯊꯝꯕꯧꯅ ꯈꯜꯂꯤ, ꯃꯍꯥꯛꯀꯤ ꯏꯃꯨꯡ ꯑꯁꯤꯗ ꯀꯅꯥꯒꯨꯝꯕ ꯃꯤꯑꯣꯏ ꯈꯔꯅ ꯂꯥꯏ ꯁꯥꯟꯅꯗꯨꯅ ꯃꯈꯣꯏꯗ ꯁꯦꯝꯖꯤꯜꯂꯛꯇꯨꯅ ꯃꯈꯣꯏꯒꯤ ꯏꯃꯨꯡ ꯑꯁꯤ ꯑꯁꯤ ꯑꯅꯥ ꯌꯥꯎꯔꯕꯅꯤ ꯍꯥꯏꯅ꯫ ꯑꯗꯨꯒ ꯑꯃꯔꯣꯝꯗꯅ ꯍꯧꯖꯤꯛ ꯐꯥꯎꯕꯗ ꯊꯝꯕꯧꯁꯤ ꯃꯍꯥꯛꯅ ꯂꯥꯏ ꯁꯥꯟꯅꯕ ꯍꯩꯇꯕꯗꯒꯤ ꯃꯤꯉꯣꯟꯗ ꯊꯥꯖꯤꯟꯒꯗꯕ, ꯃꯤꯕꯨ ꯀꯤꯍꯟ ꯈꯪꯍꯟꯒꯗꯕ ꯊꯕꯛꯇꯨ ꯃꯥꯅ ꯃꯥꯒꯤ ꯏꯃꯨꯡꯗ ꯂꯣꯏꯅ ꯊꯥꯖꯤꯟꯗꯨꯅ ꯉꯁꯤꯗꯤ ꯃꯄꯥꯗꯒꯤ ꯍꯦꯟꯗꯣꯛꯇꯨꯅ ꯃꯃꯥꯁꯨ ꯑꯃꯨꯛ ꯁꯤꯈꯤꯕꯅꯤ ꯍꯥꯏꯕꯁꯤ ꯃꯍꯥꯛ ꯁꯨꯛꯈꯪ ꯈꯪꯗ꯭ꯔꯤ꯫ ꯑꯁꯨꯝꯅ ꯁꯨꯝ ꯍꯧꯔꯛꯄꯅ ꯊꯝꯕꯧꯅ ꯂꯥꯏꯒꯤ ꯃꯔꯝ ꯑꯃꯗꯤ ꯇꯤꯟꯒꯤ ꯇꯤꯟꯐꯝꯗꯣ ꯐꯖꯅ ꯈꯪꯗꯕꯅ ꯂꯥꯏ ꯁꯥꯟꯅꯔꯨꯕꯅ ꯃꯔꯝ ꯑꯣꯏꯔꯒ ꯃꯈꯣꯏꯒꯤ ꯏꯃꯨꯡ ꯑꯗꯨ ꯅꯨꯃꯤꯠ ꯈꯨꯗꯤꯡꯒꯤ ꯌꯦꯅꯈꯥ ꯂꯨꯈꯥꯗ ꯀꯔꯤꯒꯨꯝꯕ ꯃꯇꯝꯗ ꯃꯤꯅ ꯀꯣꯏꯆꯦꯟ ꯆꯦꯟꯕ, ꯆꯠꯄꯒꯤ ꯃꯈꯣꯟ ꯗꯨꯡ ꯗꯨꯡ ꯂꯥꯎꯕ ꯃꯈꯣꯜ ꯀꯌꯥ ꯇꯥꯕ ꯍꯧꯔꯛꯏ꯫ ꯃꯇꯝ ꯑꯗꯨꯗ ꯁꯅꯥꯇꯣꯝꯕꯒꯤ ꯃꯃꯥ ꯊꯥꯔꯣꯅ ꯃꯄꯨꯔꯣꯏꯕ ꯊꯝꯕꯧꯗ ꯂꯥꯏ ꯁꯥꯟꯅꯕꯒꯤ ꯊꯕꯛ ꯑꯁꯤ ꯇꯣꯛꯂꯨ ꯍꯥꯏꯅ ꯀꯌꯥꯔꯛꯅꯤ ꯍꯥꯏꯖꯔꯤꯕ, ꯑꯗꯨꯕꯨ ꯊꯝꯕꯧꯅꯗꯤ
ꯃꯥꯒꯤ ꯅꯨꯄꯤꯅ ꯍꯥꯏꯔꯤꯕ ꯋꯥꯗꯣ ꯊꯣꯏꯅ ꯇꯥꯔꯝꯗꯦ꯫ ꯑꯁꯨꯝꯅ ꯃꯇꯝ ꯈꯔꯁꯨ ꯍꯧꯈ꯭ꯔꯕ ꯇꯨꯡꯗ ꯊꯝꯕꯧꯅ ꯀꯩꯊꯦꯜꯗꯒꯤ ꯂꯥꯏ ꯐꯤꯗꯦꯕꯤ ꯑꯅꯤꯈꯛ ꯂꯩꯔꯛꯈꯤ꯫ ꯃꯇꯝ ꯑꯗꯨꯗ ꯊꯔꯣꯗ ꯍꯪꯂꯛꯏ, "ꯁꯅꯥꯇꯣꯝꯕꯒꯤ ꯃꯄꯥ, ꯀꯔꯤꯅꯣ ꯂꯥꯏ ꯐꯤꯗꯦꯕꯤ ꯑꯗꯨꯅ ꯀꯔꯤ ꯇꯧꯒꯦ ꯍꯥꯏꯔꯤꯕꯅꯣ?" "ꯃꯃꯥ, ꯅꯪ ꯇꯨꯃꯤꯟꯅ ꯂꯩꯌꯨ, ꯑꯩ ꯇꯧꯒꯦ ꯌꯦꯡꯉꯨ." ꯑꯁꯤ ꯍꯥꯏꯔꯝꯂꯒ ꯂꯥꯏ ꯐꯤꯗꯦꯕꯤ ꯑꯅꯤ ꯑꯗꯨ ꯄꯨꯗꯨꯅ ꯏꯃꯨꯡꯗ ꯆꯪꯈ꯭ꯔꯤ꯫ ꯊꯔꯣꯗꯤ ꯃꯥꯒꯤ ꯅꯨꯄꯥꯅ ꯇꯧꯔꯤꯕ ꯊꯕꯛꯁꯤꯡ ꯑꯁꯤ ꯁꯨꯡꯄꯥꯝ ꯄꯥꯝꯗꯦ, ꯑꯗꯨꯅ ꯃꯇꯝ ꯄꯨꯝꯅꯃꯛꯇ ꯃꯥꯒꯤ ꯅꯨꯄꯥꯗ ꯁꯥꯎꯗꯨꯅꯇ ꯂꯩꯔꯤꯕꯅꯤ꯫ ꯑꯗꯨꯕꯨ ꯁꯥꯎꯅꯤꯡꯉꯦ ꯍꯥꯏꯗꯨꯅꯁꯨ ꯀꯔꯝꯅꯗꯤ ꯃꯤꯃꯥꯡ ꯊꯣꯛꯅ ꯍꯥꯏꯔꯨꯒꯅꯤ? ꯅꯨꯡꯗ ꯃꯇꯣꯝꯇ ꯄꯣꯛ ꯄꯣꯛ ꯆꯥꯛꯆꯕꯁꯤ ꯅꯠꯇꯅ꯫ ꯑꯁꯨꯝꯅ ꯅꯨꯃꯤꯠꯇꯨꯃꯛꯇꯗꯁꯨ ꯊꯝꯕꯧ ꯃꯥꯅ ꯀꯩꯊꯦꯜꯗꯒꯤ ꯂꯩꯔꯛꯂꯤꯕ ꯂꯥꯏ ꯐꯤꯗꯦꯕꯤ ꯑꯅꯤ ꯑꯗꯨ ꯃꯈꯣꯏꯒꯤ ꯇꯣꯉꯥꯟꯕ ꯀꯥ ꯑꯃꯗ ꯄꯨꯁꯤꯟꯗꯨꯅ ꯂꯥꯏ ꯐꯤꯗꯦꯕꯤ ꯑꯗꯨꯗ ꯆꯪꯌꯤꯡ ꯑꯃꯨꯛ ꯇꯧꯕ ꯍꯧꯔꯛꯏ꯫ ꯃꯇꯝ ꯑꯗꯨꯗ ꯊꯝꯕꯧꯅ ꯂꯥꯏ ꯐꯤꯗꯦꯕꯤ ꯑꯅꯤ ꯑꯗꯨ ꯂꯧꯅ ꯊꯝꯂꯒ ꯉꯍꯥꯟꯋꯥꯏ ꯃꯄꯨꯅ ꯁꯣꯟꯈꯤꯕ ꯂꯥꯏꯁꯣꯟ ꯃꯌꯥꯝ ꯑꯗꯨ ꯁꯣꯟꯕ ꯍꯧꯔꯛꯑꯝꯃꯤ꯫ ꯑꯁꯨꯝꯅ ꯉꯥꯏꯍꯥꯛꯀꯤ ꯃꯇꯨꯡꯗ ꯊꯝꯕꯧ ꯃꯥꯒꯤ ꯀꯥꯗꯒꯤ ꯌꯥꯝ ꯁꯥꯎꯅ ꯊꯣꯛꯂꯛꯑꯝꯃꯤ꯫ ꯃꯍꯥꯛꯅ ꯁꯥꯎꯔꯤꯕꯗꯣ ꯑꯇꯩ ꯅꯠꯇꯦ, ꯂꯥꯏ ꯐꯤꯗꯦꯕꯤ ꯑꯅꯤ ꯑꯗꯨ ꯕꯨꯠ ꯁꯥꯟꯅꯕꯒꯤꯗꯃꯛꯇ ꯃꯍꯥꯛꯅ ꯊꯣꯏꯅ ꯀꯩꯊꯦꯜꯗꯒꯤ ꯂꯩꯔꯛꯈꯤꯕꯅꯤ꯫ ꯑꯗꯨꯕꯨ ꯃꯍꯥꯛꯅ ꯁꯣꯜꯂꯤꯕ ꯂꯥꯏꯁꯣꯟ ꯑꯗꯨ ꯀꯔꯤꯁꯨ ꯀꯥꯟꯅꯕ ꯐꯪꯗꯦ ꯍꯥꯏꯅ꯫ ꯑꯁꯨꯝꯅ ꯊꯝꯕꯧ ꯍꯦꯛ ꯊꯣꯛꯈꯤꯕꯒ ꯂꯥꯏ ꯐꯤꯗꯦꯕꯤ ꯑꯅꯤꯗꯨꯁꯨ ꯃꯁꯥꯗꯣ ꯂꯦꯡꯂꯤ ꯁꯥꯔꯤ ꯇꯧꯕ ꯍꯧꯔꯛꯏ꯫ ꯑꯗꯨꯒ ꯅꯣꯛꯐꯦꯠ ꯅꯣꯛꯐꯦꯠ ꯇꯧꯗꯨꯅ ꯀꯥ ꯑꯗꯨꯒꯤ ꯑꯀꯣꯏꯕꯗ ꯂꯩꯔꯤꯕ ꯑꯗꯨ ꯀꯣꯏꯅ ꯂꯩꯅ ꯌꯦꯡꯕ ꯍꯧꯔꯛꯏ꯫ ꯑꯁꯨꯝꯅ ꯊꯝꯕꯧ ꯃꯍꯥꯛꯁꯨ ꯂꯥꯏ ꯐꯤꯗꯦꯕꯤ ꯑꯁꯤ ꯑꯍꯤꯡꯕ ꯃꯤ ꯑꯃꯒꯨꯝꯅ ꯇꯧꯔꯦ ꯍꯥꯏꯕꯁꯦ ꯈꯪꯂꯝꯗꯦ꯫ ꯑꯗꯨꯒ ꯊꯝꯕꯧꯁꯨ ꯀꯣꯟꯅ ꯊꯪꯗꯗꯤ ꯃꯥꯅ ꯇꯧꯔꯤꯕ ꯊꯕꯛ ꯑꯁꯤ ꯁꯣꯏꯔꯦ ꯍꯥꯏꯕ ꯈꯪꯂꯗꯨꯅ ꯑꯅꯧꯕ ꯆꯪꯌꯤꯡ ꯑꯃꯃꯨꯛ ꯄꯥꯡꯊꯣꯛꯄ ꯍꯧꯔꯛꯏ꯫ ꯑꯁꯨꯝꯅ ꯊꯝꯕꯧꯅ ꯃꯥꯒꯤ ꯃꯍꯩ ꯆꯪꯌꯤꯡ ꯌꯦꯡꯂꯨꯕ ꯃꯔꯝ ꯑꯣꯏꯔꯒ ꯃꯈꯣꯏꯒꯤ ꯂꯩꯀꯥꯏꯗ ꯂꯩꯕ ꯏꯃꯨꯡ ꯑꯃꯗ ꯂꯥꯏ ꯑꯃꯨꯛ ꯊꯥꯖꯤꯟꯕ ꯍꯧꯔꯛꯑꯝꯃꯤ꯫ ꯑꯗꯨꯕꯨ ꯉꯁꯤꯗꯤ ꯊꯝꯕꯧꯁꯨ ꯃꯍꯥꯛꯅ ꯇꯧꯔꯤꯕ ꯊꯕꯛ ꯑꯗꯨ ꯃꯍꯩ ꯌꯥꯜꯂꯦ ꯍꯥꯏꯕ ꯈꯪꯂꯛꯑꯝꯃꯤ꯫ ꯑꯁꯨꯝꯅ ꯃꯍꯩ ꯑꯗꯨ ꯃꯄꯨꯡ ꯐꯥꯅ ꯄꯥꯡꯊꯣꯛꯄ ꯉꯝꯂꯕ ꯃꯇꯝ ꯑꯁꯤꯗ ꯃꯍꯥꯛꯅ ꯂꯩꯀꯥꯏ ꯑꯗꯨꯗ ꯂꯩꯔꯤꯕ ꯃꯤꯁꯛ ꯅꯨꯡꯁꯤꯗꯕ ꯏꯃꯨꯡꯒꯤ ꯃꯤꯁꯤꯡ ꯈꯜꯂꯗꯨꯅ ꯕꯨꯠ ꯊꯥꯖꯤꯟꯗꯨꯅ ꯅꯩꯈꯥꯏꯕ ꯍꯧꯔꯛꯑꯝꯃꯤ꯫ ꯃꯇꯝ ꯑꯗꯨꯗ ꯃꯈꯣꯏꯒꯤ ꯂꯩꯀꯥꯏ ꯑꯗꯨ ꯅꯨꯃꯤꯗꯥꯡꯒꯤ ꯃꯇꯝꯗ ꯃꯤ ꯑꯃꯠꯇ ꯃꯄꯥꯟꯗ ꯊꯦꯡꯅ ꯃꯝꯅ ꯂꯩꯅꯈꯤꯗꯦ꯫ ꯊꯕꯛ ꯆꯠꯂꯨꯔꯕꯁꯨ ꯉꯟꯇꯥ ꯍꯟꯖꯤꯜꯂꯛꯑꯝꯃꯤ꯫ ꯑꯁꯨꯝꯅ ꯅꯣꯡꯃ ꯊꯝꯕꯧꯗꯨ ꯃꯈꯣꯏꯒꯤ ꯌꯦꯅꯈꯥꯗ ꯊꯣꯛꯂꯨꯕ ꯃꯇꯝ ꯑꯗꯨꯗ ꯀꯅꯥꯅ ꯊꯝꯂꯤꯕꯅꯣ ꯈꯪꯗꯦ, ꯐꯤ ꯑꯉꯧꯕ ꯑꯃꯗ ꯁꯤꯡ ꯈꯔꯒ ꯂꯩ ꯑꯉꯥꯡꯕ ꯈꯔꯒ ꯌꯣꯝꯗꯨꯅ ꯇꯥꯔꯒ ꯂꯩꯔꯝꯃꯤ꯫ ꯃꯇꯝ ꯑꯗꯨꯗ ꯊꯝꯕꯧ ꯃꯥꯒꯤ ꯅꯨꯄꯤꯕꯨ ꯀꯧꯊꯣꯛꯑꯝꯃꯤ꯫ ꯑꯗꯨꯒ ꯊꯝꯕꯧꯒꯤ ꯅꯨꯄꯤ ꯊꯔꯣꯁꯨ ꯍꯣꯕꯦ ꯍꯣꯕꯦ ꯆꯦꯟꯊꯣꯔꯛꯇꯨꯅ ꯃꯐꯝ ꯑꯗꯨꯗ ꯆꯪꯂꯛꯇꯨꯅ ꯂꯩꯔꯤꯕ ꯄꯣꯠꯁꯛꯁꯤꯡ ꯑꯗꯨ ꯃꯥꯁꯨ ꯎꯔꯤ꯫ ꯃꯇꯥꯡ ꯑꯁꯤꯗ ꯉꯁꯤꯒꯤꯗꯤ ꯋꯥꯔꯤ ꯑꯁꯤ ꯂꯣꯏꯁꯤꯜꯂꯤ꯫ ꯍꯌꯦꯡ ꯑꯃꯨꯛ ꯃꯈꯥ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯒꯤ ꯃꯐꯝꯗꯒꯤ ꯀꯥꯏꯅꯕꯤꯗꯥꯏ ꯅꯤꯖꯔꯤ꯫